ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯅꯤꯄꯨꯔꯒꯤ ꯆꯤꯡꯒꯤ ꯂꯝꯗ ꯀꯨꯀꯤꯁꯤꯡꯅ ꯏꯜꯂꯤꯒꯦꯜ ꯑꯣꯏꯕ ꯊꯕꯛ ꯀꯌꯥ ꯇꯧꯕꯗ ꯂꯣꯅ ꯊꯤꯡꯕ ꯋꯥꯅ ꯊꯣꯛꯂꯤ꯫ ꯃꯁꯤꯗ ꯃꯤꯌꯥꯝꯅ ꯇꯣꯏꯅ ꯆꯤꯡꯗ ꯂꯣ ꯂꯩꯇꯕ꯭ꯔꯥ ꯍꯥꯏꯅ ꯋꯥꯍꯪ ꯍꯪꯅꯩ꯫ ꯋꯥꯐꯝ ꯑꯁꯤꯒꯤ ꯑꯦꯛꯖꯥꯝꯄꯜꯒꯤ ꯊꯧꯗꯣꯛ ꯑꯃꯁꯨ ꯍꯟꯗꯛ ꯑꯃꯨꯛ ꯊꯣꯛꯂꯤ꯫ ꯀꯥꯡꯄꯣꯛꯄꯤ ꯗꯤꯁꯇ꯭ꯔꯤꯛꯀꯤ ꯆꯤꯡꯗ ꯏꯜꯂꯤꯒꯦꯜ ꯄꯣꯄꯤ ꯀꯜꯇꯤꯚꯦꯁꯟ ꯌꯥꯟꯊꯠꯅꯕ ꯑꯃꯗꯤ ꯃꯥꯡꯍꯟ ꯇꯥꯛꯍꯟꯅꯅꯕ ꯑꯣꯐꯤꯁꯤꯌꯦꯜ ꯖꯣꯏꯟꯠ ꯇꯤꯝ ꯑꯃ ꯆꯠꯈꯤꯕꯗ ꯃꯁꯛ ꯈꯪꯗꯕ ꯈꯨꯠꯂꯥꯏ ꯄꯥꯏꯕꯁꯤꯡꯅ ꯊꯠꯇꯨꯅ ꯙꯝꯀꯤ ꯄꯤꯔꯛꯄꯗꯒꯤ ꯍꯜꯂꯛꯄ ꯇꯥꯈꯤ꯫ ꯊꯧꯗꯣꯛ ꯑꯁꯤꯗ ꯄꯨꯂꯤꯁꯅ FIR ꯑꯃ ꯐꯥꯏꯜ ꯇꯧꯈ꯭ꯔꯦ꯫ ꯄꯨꯂꯤꯁꯅ FIRꯗ ꯍꯥꯏ, ꯃꯅꯤꯄꯨꯔ ꯄꯨꯂꯤꯁꯀꯤ ꯇꯤꯝ ꯑꯃꯅ ꯀꯥꯡꯄꯣꯛꯄꯤ ꯗꯤꯁꯇ꯭ꯔꯤꯛꯀꯤ ꯆꯤꯡꯗ ꯏꯜꯂꯤꯒꯦꯜ ꯄꯣꯄꯤ ꯀꯜꯇꯤꯚꯦꯁꯟ ꯃꯥꯡꯍꯟꯅꯅꯕ ꯆꯠꯈꯤ꯫ ꯃꯁꯤꯗ ꯈꯨꯠꯂꯥꯏ ꯄꯥꯏꯕ ꯃꯈꯣꯏ 80ꯗꯒꯤ 90ꯔꯣꯝꯅ ꯊꯤꯡꯈꯤ ꯑꯃꯗꯤ ꯄꯣꯄꯤ ꯀꯜꯇꯤꯚꯦꯁꯟ ꯑꯁꯤꯕꯨ ꯃꯥꯡꯍꯟ ꯇꯥꯛꯍꯟꯕ ꯉꯝꯗꯅ ꯃꯈꯣꯏ ꯍꯜꯂꯛꯄ ꯇꯥꯈꯤ꯫ ꯄꯨꯂꯤꯁ ꯇꯤꯝ ꯑꯁꯤꯗ ꯄꯔꯁꯅꯦꯜ 25, ꯂꯤꯌꯥꯡꯃꯩ ꯅꯥꯒꯥ ꯇ꯭ꯔꯥꯏꯕꯀꯤ ꯚꯣꯂꯨꯟꯇꯤꯌꯔ ꯑꯃꯗꯤ ꯗ꯭ꯔꯥꯏꯚꯔ ꯃꯉꯥ ꯌꯥꯎꯈꯤ꯫ ꯊꯧꯗꯣꯛ ꯑꯁꯤꯒꯤ ꯃꯔꯝꯗ ꯎꯍꯧꯕꯁꯤꯡꯒꯤ ꯃꯇꯨꯡ ꯏꯟꯅ, ꯇꯤꯝ ꯑꯁꯤꯒꯤ ꯅꯥꯛꯇ ꯁꯨꯞꯅꯒꯤ ꯑꯦꯁꯣꯜꯠ ꯔꯥꯏꯐꯜ ꯑꯍꯨꯝꯗꯪ ꯄꯥꯏꯗꯨꯅ ꯂꯥꯛꯈꯤ, ꯑꯗꯨꯒ ꯈꯨꯠꯂꯥꯏ ꯄꯥꯏꯕꯁꯤꯡꯒꯤ ꯅꯥꯛꯇ AK ꯁꯤꯔꯤꯖꯀꯤ ꯅꯣꯡꯃꯩꯁꯤꯡ ꯄꯥꯏꯔꯝꯃꯤ꯫ ꯈꯨꯠꯂꯥꯏ ꯄꯥꯏꯕꯁꯤꯡꯅ ꯄꯨꯂꯤꯁ ꯇꯤꯝꯒꯤ ꯃꯅꯥꯛꯇ ꯌꯥꯎꯔꯤꯕ ꯅꯣꯡꯃꯩ ꯈꯔ ꯑꯗꯨꯕꯨ ꯃꯨꯟꯅꯅꯕ ꯍꯣꯠꯅꯈꯤ꯫ ꯃꯁꯤꯗ ꯑꯄꯤꯛꯄ ꯄꯨꯂꯤꯁ ꯇꯤꯝ ꯑꯁꯤꯒꯤ ꯅꯥꯛꯇ ꯍꯜꯂꯛꯄ ꯅꯠꯇꯅ ꯎꯄꯥꯏ ꯂꯩꯈꯤꯗꯦ꯫ FIRꯗ ꯃꯁꯤ ꯍꯥꯏꯈꯤ ꯃꯗꯨꯗꯤ ꯑꯦꯔꯤꯌꯥ ꯑꯁꯤ ꯌꯥꯝꯅ ꯂꯥꯞꯄ ꯃꯐꯝꯗ ꯑꯣꯏꯈꯤꯕꯅ ꯁꯄꯣꯔꯠ ꯇꯤꯝ ꯂꯥꯛꯄꯗ ꯃꯇꯝ ꯌꯥꯝꯅ ꯆꯪꯕ ꯌꯥꯕꯅ ꯇꯤꯝ ꯑꯁꯤ ꯁꯦꯐ ꯑꯣꯏꯅ ꯍꯟꯕꯅ ꯐꯒꯅꯤ ꯍꯥꯏꯅ ꯗꯤꯁꯤꯖꯟ ꯂꯧꯈꯤ꯫ ꯁꯣꯔꯁꯀꯤ ꯃꯇꯨꯡ ꯏꯟꯅ, ꯃꯅꯤꯄꯨꯔꯗ ꯏꯜꯂꯤꯒꯦꯜ ꯄꯣꯄꯤ ꯀꯜꯇꯤꯚꯦꯁꯟꯕꯨ ꯃꯨꯊꯠꯅꯅꯕꯒꯤꯗꯃꯛ ꯁꯦꯟꯇ꯭ꯔꯦꯜ ꯐꯣꯔꯁꯁꯤꯡꯒꯤ ꯃꯇꯦꯡ ꯂꯧꯗꯨꯅ ꯑꯆꯧꯕ ꯀꯦꯝꯄꯦꯟ ꯑꯃ ꯆꯠꯊꯔꯤ꯫ ꯑꯗꯨꯕꯨ ꯋꯥꯐꯝ ꯑꯁꯤꯒꯤ ꯑꯣꯐꯤꯁꯤꯌꯦꯜ ꯀꯟꯐꯔꯃꯦꯁꯟꯗꯤ ꯂꯩꯇ꯭ꯔꯤ꯫ ꯍꯥꯏꯔꯤꯕ ꯀꯦꯝꯄꯦꯟ ꯑꯁꯤꯒꯤ ꯃꯇꯨꯡ ꯏꯟꯅ, ꯀꯔꯤꯒꯨꯝꯕ ꯈꯨꯠꯂꯥꯏ ꯄꯥꯏꯕ ꯃꯤꯁꯀ꯭ꯔꯤꯌꯦꯟꯠꯁꯤꯡꯅ ꯏꯜꯂꯤꯒꯦꯜ ꯄꯣꯄꯤ ꯀꯜꯇꯤꯚꯦꯁꯟꯕꯨ ꯃꯥꯡꯍꯟ ꯇꯥꯛꯍꯟꯕꯗ ꯊꯤꯡꯅꯅꯕ ꯍꯣꯠꯅꯔꯕꯗꯤ, ꯁꯦꯀ꯭ꯌꯨꯔꯤꯇꯤ ꯐꯣꯔꯁꯁꯤꯡꯅ ꯀꯥꯎꯟꯇꯔ ꯑꯦꯛꯁꯟ ꯑꯣꯏꯅ ꯃꯈꯣꯏꯒꯤ ꯃꯊꯛꯇ ꯅꯣꯡꯃꯩ ꯀꯥꯞꯀꯅꯤ꯫ ꯃꯁꯤꯒꯤ ꯃꯇꯥꯏꯗ ꯃꯅꯤꯄꯨꯔꯗꯒꯤ ꯇꯣꯉꯥꯟꯕ ꯑꯦꯗꯃꯤꯅꯤꯁꯇ꯭ꯔꯦꯁꯟ ꯇꯥꯜꯂꯤꯕ ꯀꯨꯀꯤꯁꯤꯡꯅ ꯁꯣꯁꯤꯌꯦꯜ ꯃꯤꯗꯤꯌꯥꯗ ꯁꯤꯖꯤꯟꯅꯔꯤꯕ ꯈꯪꯅꯗꯕ ꯈꯨꯠꯅ ꯁꯦꯝꯕ ꯃꯦꯞ ꯑꯃꯗ ꯀꯥꯡꯄꯣꯛꯄꯤ ꯗꯤꯁꯇ꯭ꯔꯤꯛꯄꯨꯁꯨ ꯌꯥꯎꯍꯜꯂꯤ꯫ ꯀꯥꯡꯄꯣꯛꯄꯤ ST ꯊꯥꯡꯕꯣꯏ ꯀꯤꯞꯒꯦꯟꯒꯤ ꯂꯤꯗꯔꯁꯤꯞꯇ ꯁꯦꯝꯕ militant group Kuki National Front, KNF, ꯃꯔꯥꯡ ꯀꯥꯏꯅ ꯂꯩꯕ ꯃꯐꯝꯅꯤ꯫ ꯑꯗꯨꯒ ꯃꯁꯤ ꯁꯨꯗ ꯌꯥꯎꯔꯤꯕ ꯒ꯭ꯔꯨꯞ ꯑꯃꯁꯨꯅꯤ꯫ ꯆꯍꯤ ꯑꯁꯤꯒꯤ ꯐꯦꯕ꯭ꯔꯨꯋꯥꯔꯤꯗ ꯁꯨ ꯑꯦꯒ꯭ꯔꯤꯃꯦꯟ ꯑꯁꯤ ꯂꯣꯏꯈ꯭ꯔꯦ꯫ ꯃꯁꯤꯒꯤ ꯃꯇꯨꯡꯗ ꯑꯦꯒ꯭ꯔꯤꯃꯦꯟ ꯑꯁꯤ ꯍꯧꯖꯤꯛ ꯃꯈꯥ ꯆꯠꯊꯔꯤꯕ꯭ꯔꯥ ꯅꯠꯇ꯭ꯔꯒ ꯆꯠꯊꯗ꯭ꯔꯕ꯭ꯔꯥ ꯍꯥꯏꯕꯁꯤ ꯀꯟꯐ꯭ꯌꯨꯖꯟ ꯑꯣꯏꯔꯤ꯫ ꯄꯨꯂꯤꯁ ꯁꯣꯔꯁꯀꯤ ꯃꯇꯨꯡ ꯏꯟꯅ, 18 ꯅꯕꯦꯝꯕꯔꯗ ꯀꯥꯡꯄꯣꯛꯄꯤ ꯄꯨꯂꯤꯁ ꯆꯤꯐꯅ ꯐ꯭ꯂꯦꯁ ꯃꯦꯁꯦꯖ ꯑꯃꯗ ꯀꯥꯡꯄꯣꯛꯄꯤ ꯑꯃꯗꯤ G Sapermeina police ꯁ꯭ꯇꯦꯁꯟꯁꯤꯡꯒꯤ ꯏꯟꯆꯥꯔꯖꯁꯤꯡꯗ ꯃꯥꯈꯟ ꯍꯤꯜ ꯑꯦꯔꯤꯌꯥꯗ ꯏꯂꯤꯒꯦꯜ ꯄꯣꯄꯤ ꯀꯜꯇꯤꯚꯦꯁꯟꯕꯨ ꯃꯥꯡꯍꯟꯅꯅꯕ ꯑꯣꯔꯗꯔ ꯄꯤꯈꯤ꯫ ꯑꯣꯄꯔꯦꯁꯟꯒꯤ ꯑꯦꯔꯤꯌꯥ ꯑꯁꯤ ꯏꯝꯐꯥꯜꯗꯒꯤ ꯆꯥꯎꯔꯥꯛꯅ ꯀꯤꯂꯣꯃꯤꯇꯔ 35 ꯑꯋꯥꯡꯂꯣꯝꯗ G Sapermeina police ꯁ꯭ꯇꯦꯁꯟꯒꯤ ꯃꯅꯨꯡ ꯆꯟꯕꯗ ꯂꯩꯕ ꯃꯐꯝꯅꯤ꯫ FIRꯗ ꯊꯧꯗꯣꯛ ꯑꯁꯤꯒꯤ ꯗꯤꯇꯦꯜ ꯄꯤꯗꯨꯅ ꯍꯥꯏ, ꯇꯤꯝꯅ ꯆꯥꯎꯔꯥꯛꯅ ꯄꯨꯡ 3 ꯐꯥꯎꯕ ꯈꯣꯡꯅ ꯆꯠꯇꯨꯅ ꯃꯐꯝ ꯑꯗꯨ ꯌꯧꯒꯗꯕ ꯈꯔ ꯋꯥꯠꯂꯤꯉꯩꯗ ꯃꯁꯛ ꯈꯪꯗꯕ ꯈꯨꯠꯂꯥꯏ ꯄꯥꯏꯕ 80-90ꯔꯣꯝꯅ ꯇꯤꯝꯕꯨ ꯊꯤꯡꯈꯤ꯫ ꯃꯁꯛ ꯈꯪꯗꯕ ꯃꯤꯁꯀ꯭ꯔꯤꯌꯦꯟꯠꯁꯤꯡ ꯑꯁꯤꯒꯤ ꯃꯅꯥꯛꯇ ꯅꯣꯡꯃꯩ, ꯊꯥꯡ, ꯈꯨꯒꯤ ꯑꯃꯗꯤ ꯆꯩꯇꯨꯞ ꯄꯥꯏꯔꯝꯃꯤ꯫ ꯃꯈꯣꯏꯅ ꯇꯤꯝꯒꯤ ꯃꯦꯝꯕꯔꯁꯤꯡꯕꯨ ꯙꯝꯀꯤ ꯄꯤꯔꯝꯃꯤ, ꯀꯔꯤꯒꯨꯝꯕ ꯃꯈꯣꯏ ꯏꯂꯤꯒꯦꯜ ꯄꯣꯄꯤ ꯄ꯭ꯂꯥꯟꯇꯦꯁꯟꯕꯨ ꯃꯥꯡꯍꯟꯅꯅꯕ ꯍꯣꯠꯅꯔꯕꯗꯤ ꯍꯥꯠꯀꯅꯤ ꯍꯥꯏꯈꯤ꯫ ꯃꯁꯤꯗꯒꯤ ꯃꯈꯣꯏ ꯄꯨꯡ 3ꯗ ꯍꯜꯂꯛꯈꯤ꯫ ꯖꯣꯏꯟꯠ ꯇꯤꯝ ꯑꯁꯤꯗ ꯐꯣꯔꯦꯁꯠ ꯑꯣꯐꯤꯁꯔ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠꯁꯨ ꯌꯥꯎꯈꯤ꯫ ꯃꯈꯣꯏ ꯑꯌꯨꯛ ꯄꯨꯡ 8:30ꯗ G Sapermeina police ꯁ꯭ꯇꯦꯁꯟꯗꯒꯤ ꯃꯐꯝ ꯑꯗꯨꯗ ꯆꯠꯈꯤ꯫ ꯃꯁꯤꯒꯤ ꯃꯃꯥꯡꯗ ꯃꯥꯈꯟ ꯈꯨꯟꯒꯤ ꯑꯣꯐꯤꯁꯤꯌꯦꯜꯁꯤꯡꯅ ꯁ꯭ꯇꯦꯠꯃꯦꯟꯠ ꯑꯃꯗ ꯍꯥꯏꯈꯤ, ꯄꯣꯄꯤ ꯀꯜꯇꯤꯚꯦꯁꯟ ꯇꯧꯕꯁꯤꯡꯅ ꯂꯝ ꯈꯣꯞꯆꯤꯟꯕꯕꯨ ꯁꯔꯀꯥꯔꯅ ꯂꯧꯊꯣꯛꯐꯝ ꯊꯣꯛꯏ, ꯂꯣꯏꯅꯅ ꯅꯨꯃꯤꯠ 4ꯅꯤꯒꯤ ꯃꯅꯨꯡꯗ ꯃꯈꯣꯏꯒꯤ ꯑꯦꯔꯤꯌꯥꯗꯒꯤ ꯏꯂꯤꯒꯦꯜ ꯄꯣꯄꯤ ꯀꯜꯇꯤꯚꯦꯁꯟ ꯂꯧꯊꯣꯛꯀꯗꯕꯅꯤ, ꯅꯠꯇ꯭ꯔꯕꯗꯤ ꯑꯃꯨꯛꯀ ꯍꯦꯟꯅ ꯐꯠꯇꯕ ꯐꯤꯕꯝ ꯑꯃ ꯑꯣꯏꯔꯛꯀꯅꯤ ꯍꯥꯏꯈꯤ꯫ CM ꯕꯤꯔꯦꯟꯅ 21 ꯅꯕꯦꯝꯕꯔꯗ ꯏꯟꯇꯔꯚ꯭ꯌꯨ ꯑꯃꯗ ꯍꯥꯏꯈꯤ, ꯑꯣꯐꯤꯁꯤꯌꯦꯜꯁꯤꯡꯅ ꯀꯥꯡꯄꯣꯛꯄꯤꯒꯤ ꯈꯨꯟ ꯃꯉꯥ ꯃꯁꯛ ꯈꯪꯕ ꯉꯝꯂꯦ, ꯃꯁꯤꯗ ꯏꯂꯤꯒꯦꯜ ꯑꯣꯏꯅ ꯄꯣꯄꯤ ꯀꯜꯇꯤꯚꯦꯁꯟ ꯇꯧꯔꯤ꯫ ꯑꯗꯨꯕꯨ ꯁꯦꯀ꯭ꯌꯨꯔꯤꯇꯤ ꯐꯣꯔꯁꯁꯤꯡ ꯏꯔꯥꯡꯅ ꯁꯣꯛꯍꯜꯂꯕ ꯁ꯭ꯇꯦꯠꯀꯤ ꯁꯦꯟꯁꯤꯇꯤꯚ ꯑꯣꯏꯕ ꯃꯐꯝꯁꯤꯡꯗ ꯌꯦꯡꯁꯤꯜꯂꯤꯕꯅ ꯃꯔꯝ ꯑꯣꯏꯗꯨꯅ ꯕꯤꯖꯤ ꯑꯣꯏꯔꯤ꯫ CMꯅ ꯍꯥꯏꯈꯤ, ꯅꯨꯃꯤꯠ ꯈꯔꯅꯤꯗ ꯄ꯭ꯂꯥꯟꯇꯦꯁꯟꯁꯤꯡ ꯑꯁꯤ ꯃꯨꯊꯠꯀꯅꯤ꯫ ꯃꯅꯤꯄꯨꯔ ꯒꯣꯔꯃꯦꯟꯠꯅ 2017 ꯑꯃꯗꯤ 2024ꯒꯤ ꯃꯔꯛꯇ ꯄꯣꯄꯤ ꯀꯜꯇꯤꯚꯦꯁꯟ ꯇꯧꯕ ꯆꯤꯡꯒꯤ ꯂꯝ ꯑꯦꯀꯔ 19,135 ꯃꯥꯡꯍꯟ ꯇꯥꯛꯍꯟꯈꯤ꯫ ꯃꯅꯤꯄꯨꯔ ꯔꯤꯃꯣꯠ ꯁꯦꯟꯁꯤꯡ ꯑꯦꯄ꯭ꯂꯤꯀꯦꯁꯟꯁ ꯁꯦꯟꯇꯔꯅ ꯏꯁꯔꯣꯒꯤ ꯁꯦꯇꯦꯂꯥꯏꯠ ꯏꯃꯦꯖꯔꯤ ꯇꯦꯛꯅꯣꯂꯣꯖꯤ ꯁꯤꯖꯤꯟꯅꯗꯨꯅ ꯄꯨꯊꯣꯛꯈꯤꯕ ꯗꯥꯇꯥꯒꯤ ꯃꯇꯨꯡ ꯏꯟꯅ, ꯃꯅꯤꯄꯨꯔ ꯄꯣꯄꯤ ꯀꯜꯇꯤꯚꯦꯁꯟꯒꯤ ꯑꯄꯨꯟꯕ ꯑꯦꯔꯤꯌꯥꯗ 2021ꯒꯤ ꯃꯇꯨꯡꯗꯒꯤ 2024 ꯐꯥꯎꯕꯗ 60% ꯍꯟꯊꯔꯛꯂꯤ꯫ ꯃꯅꯤꯄꯨꯔ ꯔꯤꯃꯣꯠ ꯁꯦꯟꯁꯤꯡ ꯑꯦꯄ꯭ꯂꯤꯀꯦꯁꯟ ꯁꯦꯟꯇꯔꯒꯤ ꯁꯦꯇꯦꯂꯥꯏꯠ ꯏꯃꯦꯖꯔꯤꯗ ꯕꯦꯖ ꯑꯣꯏꯕ ꯔꯤꯄꯣꯔꯠ ꯑꯁꯤꯗ ꯃꯁꯤ ꯈꯪꯕ ꯉꯝꯃꯤ ꯃꯗꯨꯗꯤ ꯏꯜꯂꯤꯒꯦꯜ ꯄꯣꯄꯤ ꯀꯜꯇꯤꯚꯦꯁꯟꯒꯤ ꯑꯦꯔꯤꯌꯥ 2021-22ꯗ ꯑꯦꯀꯔ 28,599ꯗꯒꯤ 40% ꯍꯟꯊꯔꯛꯇꯨꯅ 2022-23ꯗ ꯑꯦꯀꯔ 16,890 ꯑꯣꯏꯈꯤ꯫ 2023-24ꯗ ꯑꯦꯔꯤꯌꯥ ꯑꯁꯤ ꯃꯃꯥꯡ ꯆꯍꯤꯗꯒꯤ 32% ꯑꯃꯨꯛ ꯍꯟꯊꯔꯛꯇꯨꯅ ꯑꯦꯀꯔ 11,288 ꯑꯣꯏꯈꯤ꯫ ꯄꯨꯟꯅ ꯃꯅꯤꯄꯨꯔꯗ 2021 ꯑꯃꯗꯤ 24ꯒꯤ ꯃꯔꯛꯇ, ꯍꯥꯏꯕꯗꯤ ꯆꯍꯤ 3ꯗ ꯄꯣꯄꯤ ꯀꯜꯇꯤꯚꯦꯁꯟꯒꯤ ꯑꯦꯔꯤꯌꯥ 60% ꯍꯟꯊꯈꯤ꯫ ꯒꯚꯔꯟꯃꯦꯟꯠ ꯗꯥꯇꯥꯒꯤ ꯃꯇꯨꯡ ꯏꯟꯅ, ꯍꯧꯖꯤꯛ ꯐꯥꯎꯕꯗ ꯄꯣꯄꯤ ꯀꯜꯇꯤꯚꯦꯁꯟꯒ ꯃꯔꯤ ꯂꯩꯅꯅ ꯍꯧꯈꯤꯕ ꯆꯍꯤ 7ꯇ FIR 412 file ꯇꯧꯈ꯭ꯔꯦ, ꯑꯗꯨꯒ ꯚꯤꯂꯦꯖ ꯆꯤꯐ 16 ꯌꯥꯎꯅ ꯃꯤꯑꯣꯏ 87 ꯃꯁꯤꯒ ꯃꯔꯤ ꯂꯩꯅꯅ ꯐꯥꯈ꯭ꯔꯦ꯫ ꯑꯁꯨꯝꯅ ꯀꯨꯀꯤꯁꯤꯡꯅ ꯆꯤꯡꯗ ꯃꯈꯣꯏꯅ ꯇꯧꯅꯤꯡꯕꯇ ꯇꯧꯗꯨꯅ ꯂꯣꯕꯨ ꯃꯈꯨꯠꯇ ꯄꯥꯏꯗꯨꯅ ꯁꯤꯡꯅꯔꯤ꯫ ꯃꯅꯤꯄꯨꯔ ꯏꯔꯥꯡꯒꯤ ꯑꯆꯧꯕ ꯃꯆꯥꯛ ꯑꯃ ꯑꯣꯏꯔꯤꯕ ꯏꯜꯂꯤꯒꯦꯜ ꯄꯣꯄꯤ ꯀꯜꯇꯤꯚꯦꯁꯟ ꯑꯁꯤ ꯃꯈꯣꯏꯒꯤ ꯈ꯭ꯋꯥꯏꯗꯒꯤ ꯆꯥꯎꯕ ꯏꯀꯣꯅꯣꯃꯤꯒꯤ ꯁꯣꯔꯁ ꯑꯃꯅꯤ꯫ ꯃꯁꯤꯕꯨ ꯃꯅꯤꯄꯨꯔꯗꯒꯤ ꯃꯨꯠꯊꯠꯅꯅꯕ ꯍꯣꯠꯅꯕꯁꯤꯡꯕꯨ ꯃꯈꯣꯏꯅ ꯌꯦꯛꯅꯕ ꯑꯣꯏꯅ ꯂꯧꯔꯤ꯫ ꯑꯗꯨꯕꯨ ꯐꯅ ꯑꯣꯏꯗꯨꯅꯁꯨ ꯆꯤꯡꯒꯤ ꯂꯝꯗ ꯂꯣ ꯂꯩ ꯍꯥꯏꯕꯁꯤ ꯎꯠꯄ ꯇꯉꯥꯏ ꯐꯗꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫